ꯃꯌꯥꯝ, ꯉꯁꯤꯁꯦ ꯍꯤꯟꯖꯥꯡ ꯀꯣ, ꯑꯩꯈꯣꯏꯅ ꯆꯥꯔꯤꯕ ꯍꯤꯟꯖꯥꯡꯗꯨꯒꯤ ꯃꯔꯝꯗ ꯈꯔ ꯑꯩ ꯍꯥꯏꯔꯛꯀꯦꯀꯣ꯫ ꯍꯤꯟꯖꯥꯡ ꯑꯗꯣ ꯈꯨꯠꯅ ꯂꯧꯔꯒ ꯂꯦꯝꯍꯧꯕꯗꯣ ꯀꯣꯟꯅ ꯆꯥꯕ ꯌꯥꯗꯦ, ꯃꯁꯥ ꯅꯥꯏ, ꯃꯅꯝ ꯅꯝꯃꯤ, ꯅꯠꯇ꯭ꯔꯥ ꯃꯌꯥꯝ? ꯑꯗꯨꯒ ꯍꯤꯟꯖꯥꯡ ꯑꯗꯣ ꯆꯥꯃꯁꯅ ꯂꯧꯔꯒꯅ ꯃꯁꯥꯁꯨ ꯅꯥꯗꯦ, ꯃꯅꯝꯁꯨ ꯅꯝꯗꯦ, ꯀꯣꯟꯅ ꯐꯖꯅ ꯍꯥꯎꯅ ꯆꯥꯕ ꯌꯥꯏꯑꯕꯀꯣ꯫ ꯅꯣꯡꯉꯥꯜꯂꯒ ꯐꯖꯅ ꯆꯔꯥ ꯋꯥꯟꯕꯒꯁꯨ ꯌꯥꯏꯑꯕꯀꯣ꯫ ꯑꯗꯣ ꯑꯁꯤꯐꯥꯎꯗꯤ ꯃꯌꯥꯝ ꯂꯣꯏ ꯈꯪꯕꯤꯔꯝꯒꯅꯤ꯫ ꯈꯨꯠꯅ ꯂꯧꯔꯒ ꯍꯤꯟꯖꯥꯡꯗꯣ ꯆꯥꯕ ꯌꯥꯗꯦ, ꯆꯥꯃꯁꯅ ꯂꯧꯔꯒ ꯍꯤꯟꯖꯥꯡꯗꯣ ꯆꯥꯏ ꯍꯥꯏꯕꯁꯦ꯫ ꯑꯗꯣ ꯃꯌꯥꯝ, ꯑꯩꯅ ꯈꯪꯅꯤꯡꯉꯤꯁꯦ, ꯍꯤꯟꯖꯥꯡ ꯑꯁꯤꯅ ꯀꯃꯥꯏꯅ ꯈꯪꯉꯤꯅꯣ ꯑꯩꯈꯣꯏꯅ ꯂꯧꯔꯤꯁꯦ ꯈꯨꯠꯅꯅꯤ ꯅꯠꯇ꯭ꯔꯒ ꯆꯥꯃꯁꯅꯅꯤ ꯍꯥꯏꯕꯁꯦ? ꯃꯌꯥꯝ, ꯑꯩ ꯑꯁꯦ ꯈꯟꯕꯗꯅꯦ, ꯑꯩ ꯑꯁꯦ ꯈꯟꯕꯗ ꯀꯣꯛ ꯉꯥꯎꯔꯦ, ꯐꯖꯅ ꯀꯣꯛ ꯉꯥꯎꯔꯦ꯫ ꯀꯃꯥꯏꯅ ꯈꯪꯉꯤꯅꯣꯕ? ꯀꯥꯟꯅꯗꯦ꯫ ꯍꯣꯔꯦꯟ ꯃꯁꯨꯡ ꯃꯆꯥ ꯑꯃ ꯂꯣꯏꯁꯜꯂꯒ ꯍꯥꯠꯇꯣꯛꯑꯒ ꯋꯥꯈꯜ ꯈꯜꯂ ꯃꯣꯟꯗ꯭ꯔꯪ ꯁꯥꯟꯅꯔꯨꯒꯦ꯫